ꯏꯪꯂꯕ꯫ ꯃꯇꯝ ꯆꯥꯗꯕ ꯅꯣꯡꯃꯁꯨ ꯃꯐꯝ ꯈꯪꯗ ꯂꯦꯞꯁꯤꯜꯂꯛꯇꯨꯅ ꯑꯉꯟꯕ ꯑꯌꯨꯛꯇꯨꯗ ꯇꯞ ꯇꯞ ꯇꯥꯔꯤ ꯑꯇꯞꯄ ꯃꯥꯂꯪꯒꯤ ꯑꯏꯪꯕ ꯁꯥꯍꯨꯝꯗ꯫ ꯂꯥꯏꯙꯨꯞ ꯊꯥꯜꯂꯝꯂꯕ ꯇꯨꯡ ꯃꯈꯣꯏꯒꯤ ꯀꯥꯒꯤ ꯕꯦꯜꯀꯅꯤ ꯑꯗꯨꯗ ꯂꯦꯞꯇꯨꯅ ꯃꯁꯝ ꯑꯆꯣꯠꯄꯗꯣ ꯑꯀꯪꯕ ꯐꯗꯤ ꯑꯃ ꯄꯥꯏꯗꯨꯅ ꯀꯟꯅ ꯇꯩꯊꯣꯛꯂꯤ ꯅꯨꯄꯤꯗꯣ꯫ ꯑꯃꯨꯛ ꯑꯃꯨꯛ ꯐꯨꯖꯤꯜꯂꯛꯄ ꯅꯣꯡꯂꯤꯛꯇ ꯅꯨꯄꯤ ꯃꯥꯒꯤ ꯃꯥꯏꯊꯣꯡꯅ ꯏꯪꯅ ꯃꯣꯃꯣꯟ ꯇꯧꯖꯔꯤ꯫ ꯃꯁꯝ ꯇꯩꯊꯣꯛꯂꯝꯕ ꯐꯗꯤꯗꯣ ꯃꯔꯦꯡꯕꯥꯟꯗ ꯌꯥꯟꯁꯤꯟꯈꯤꯗꯨꯅ ꯃꯈꯨꯠ ꯌꯦꯠꯇꯣ ꯇꯤꯡꯊꯣꯔꯛꯏ꯫ ꯇꯞ ꯇꯞ ꯇꯥꯔꯤꯕ ꯅꯣꯡꯗꯨꯗ ꯃꯈꯨꯠꯇꯣ ꯆꯣꯠꯍꯜꯂꯤ꯫ ꯏꯪꯕ ꯐꯥꯎꯗ꯭ꯔꯕꯒꯨꯝ ꯐꯥꯏꯔꯦꯟ ꯊꯥꯒꯤ ꯏꯪꯂꯕ ꯑꯌꯨꯛꯇꯨꯗ꯫ ꯑꯗꯨꯕꯨ ꯈꯪꯍꯧꯗ ꯃꯥꯂꯪꯕ ꯃꯥꯁꯨ ꯅꯨꯄꯤ ꯃꯉꯣꯟꯗ ꯂꯩꯔꯤ ꯇꯥꯛꯄꯒꯨꯝ ꯏꯪꯅ ꯁꯤꯠꯆꯤꯜꯂꯛꯏ ꯏꯃꯦꯡ ꯃꯦꯡꯅ꯫ ꯅꯨꯡꯁꯤꯠ ꯌꯥꯎꯕ ꯅꯣꯡꯂꯤꯛꯅ ꯐꯨꯖꯤꯜꯂꯛꯄꯗ ꯃꯁꯥꯗꯣ ꯈꯖꯤꯛ ꯇꯥꯁꯤꯜꯂꯤ꯫ ꯃꯈꯨꯠꯇꯨ ꯇꯥꯁꯤꯜꯂꯛꯇꯨꯅ ꯄꯥꯝꯕꯣꯝ ꯑꯅꯤꯗꯣ ꯄꯥꯏꯁꯤꯟꯅꯩ꯫ ꯑꯗꯨꯕꯨ ꯅꯣꯛꯂꯤꯕ ꯃꯤꯅꯣꯛꯇꯨꯗꯤ ꯃꯥꯡꯍꯟꯗ ꯌꯦꯡꯂꯤ ꯑꯗꯨꯃꯛ꯫ ꯅꯣꯛꯃꯤ ꯅꯣꯛꯃꯤ ꯇꯥꯔꯤꯕ ꯃꯇꯥꯡ ꯆꯥꯗꯕ ꯅꯣꯡꯂꯤꯛꯁꯤꯡꯗꯨꯗ꯫ ꯏꯪꯈ꯭ꯔꯀꯥꯟꯁꯤꯗ ꯅꯁꯥ ꯐꯕ ꯑꯃꯨꯛ ꯁꯥꯔꯤꯅꯤꯅꯦ ꯅꯪꯒꯤꯗꯣ꯫ ꯇꯥꯔꯛꯂꯤꯕ ꯈꯣꯟꯖꯦꯜꯗꯨꯗ ꯇꯞꯅ ꯃꯃꯥꯏ ꯂꯩꯊꯣꯔꯛꯏ꯫ ꯃꯥꯅ ꯌꯦꯡꯅ ꯌꯦꯡꯅ ꯃꯈꯥ ꯑꯃꯨꯛꯁꯨ ꯍꯥꯏꯔꯛꯄꯗꯣ ꯇꯥꯔꯛꯏ꯫ ꯅꯐꯤ ꯑꯊꯥꯕꯁꯨ ꯁꯦꯠꯇꯦ, ꯑꯗꯨꯒ ꯅꯣꯡꯁꯨ ꯑꯃꯨꯛ ꯁꯥꯟꯅꯔꯤꯅꯦꯕ꯫ ꯅꯨꯄꯥ ꯃꯥꯒꯤ ꯋꯥꯗꯨ ꯇꯥꯔꯕꯁꯨ ꯇꯥꯗꯕ ꯁꯥꯗꯨꯅ ꯃꯃꯥꯏꯗꯨ ꯑꯃꯨꯛ ꯂꯩꯊꯣꯛꯈ꯭ꯔꯦ꯫ ꯍꯥꯟꯅ ꯊꯝꯂꯝꯕ ꯃꯤꯠꯌꯦꯡ ꯑꯗꯣ ꯂꯦꯡꯗꯅ ꯑꯃꯨꯛ ꯊꯝꯈ꯭ꯔꯦ꯫ ꯑꯗꯨꯕꯨ ꯋꯥꯍꯩ ꯈꯔꯗꯤ ꯄꯥꯎꯈꯨꯝ ꯑꯣꯏꯅ ꯄꯤꯔꯛꯏ꯫ ꯋꯥꯍꯪ ꯍꯪꯂꯛꯄ ꯅꯠꯇ꯭ꯔꯕꯁꯨ ꯄꯥꯎꯈꯨꯝ ꯑꯃꯗꯤ ꯄꯤꯔꯛꯂꯤ꯫ ꯃꯤ ꯅꯨꯡꯉꯥꯏꯕꯩꯅꯦ ꯁꯥꯟꯅꯩꯁꯦ꯫ ꯏꯪꯊꯝꯊꯥ ꯑꯣꯏꯔꯁꯨ ꯆꯨꯔꯤꯕ ꯅꯣꯡꯁꯦ ꯃꯕꯨꯛ ꯌꯥꯝ ꯇꯞꯄꯦ, ꯃꯤꯡꯅ ꯅꯨꯡꯁꯤ꯫ ꯄꯣꯏꯔꯩꯁꯨ ꯇꯞꯂꯤ ꯇꯞꯂꯤ ꯆꯪꯁꯤꯜꯂꯛꯂꯒ ꯅꯨꯄꯤ ꯃꯥꯒꯤ ꯅꯥꯀꯟꯗ ꯂꯦꯞꯇꯨꯅ ꯉꯥꯛꯆꯦꯞꯅꯅ ꯌꯦꯡꯂꯛꯏ꯫ ꯗꯤꯍꯦ ꯃꯇꯥꯗꯨꯒ ꯅꯥꯔꯗꯤ ꯏꯍꯦ ꯍꯥꯏꯗꯣꯏꯅꯤ꯫ ꯅꯥꯔꯁꯨ ꯑꯩꯅ ꯅꯥꯗꯧꯕ, ꯇꯥꯇꯣꯟꯅ ꯅꯥꯕꯤꯗꯧ ꯅꯠꯇꯦ꯫ ꯅꯪ ꯅꯥꯕꯗ ꯑꯩ ꯌꯥꯎꯋꯦ, ꯁꯤꯃꯁꯨ ꯈꯪꯉꯨ꯫ ꯇꯥꯇꯣꯟꯗ ꯀꯅꯥꯅ ꯌꯥꯎꯕꯤꯌꯨ ꯍꯥꯏꯈ꯭ꯔꯒꯦ?" "ꯑꯣ, ꯐꯩ ꯐꯩ꯫ ꯅꯥꯔꯒ ꯑꯩꯉꯣꯟꯗ ꯀꯩꯝꯇ ꯍꯥꯏꯔꯛꯀꯅꯨꯀꯣ꯫" "ꯍꯥꯏꯕꯤꯔꯣꯏꯅ꯫ ꯇꯥꯇꯣꯟꯕꯨ ꯑꯩꯅ ꯅꯥꯔꯒ ꯀꯩꯗꯧꯗꯣꯏꯅꯣ? ꯁꯦꯕꯥ ꯑꯃ ꯇꯧꯕꯤꯗꯧꯁꯨ ꯂꯩꯇꯦ꯫ ꯍꯧꯖꯤꯛ ꯆꯠꯈ꯭ꯔꯤꯁꯤꯅ ꯍꯣꯔꯦꯟ ꯀꯥꯎꯖꯦꯡ ꯍꯥꯔꯧ ꯈꯣꯡꯉꯒ ꯍꯜꯂꯛꯑꯅꯤ꯫" ꯁꯤ ꯍꯥꯏꯔꯒ ꯃꯃꯥꯏꯗꯣ ꯐꯦꯠ ꯂꯩꯗꯨꯅ ꯆꯪꯈ꯭ꯔꯦ꯫ ꯄꯣꯏꯔꯩ ꯃꯈ꯭ꯋꯥꯡ ꯃꯦꯠꯇꯨꯅ ꯆꯪꯈ꯭ꯔꯤꯕ ꯅꯨꯄꯤꯗꯨꯗ ꯌꯦꯡꯍꯧꯏ꯫ ꯁꯤꯂꯩꯅ ꯀꯥꯗ ꯆꯪꯂꯛꯂꯕ ꯇꯨꯡ ꯐꯨꯔꯤꯠ ꯈꯨꯗꯥꯡ ꯆꯣꯟꯕꯤꯗꯣ ꯑꯃ ꯂꯤꯠꯁꯤꯜꯂꯤ꯫ ꯁꯥꯝꯇꯨ ꯐꯤ ꯑꯃ ꯏꯟꯁꯤꯜꯂꯒ ꯀꯥꯗꯒꯤ ꯑꯃꯨꯛ ꯊꯣꯔꯛꯇꯨꯅ ꯆꯥꯛ ꯊꯣꯡꯅꯕꯒꯤꯗꯃꯛ ꯆꯥꯛꯈꯨꯝ ꯆꯪꯉꯛꯂꯦ꯫ ꯉꯥꯏꯍꯥꯛꯀꯤ ꯃꯇꯨꯡꯅꯤ, ꯆꯥꯛꯁꯨ ꯂꯣꯏꯔꯗꯨꯅ ꯃꯅꯦꯝ ꯃꯀꯨꯕꯨ ꯍꯥꯟꯅ ꯀꯧꯔꯨꯔꯦ꯫ ꯏꯀꯣꯟ ꯀꯣꯟꯅ ꯄꯣꯏꯔꯩꯕꯨ ꯀꯧꯕ ꯑꯃꯨꯛ ꯂꯥꯛꯏ꯫ "ꯇꯥꯇꯣꯟ!" ꯄꯣꯏꯔꯩ ꯈꯨꯗꯥꯡꯒꯤ ꯐꯨꯔꯤꯠ ꯀꯨꯗꯥꯝꯗꯣ ꯄꯥꯟꯁꯤꯟ ꯄꯥꯟꯁꯤꯟꯅ ꯃꯃꯥꯏ ꯂꯩꯊꯣꯔꯛꯏ꯫ "ꯆꯥꯛ ꯂꯣꯏꯔꯦ꯫" "ꯍꯣꯏ, ꯑꯗꯣ ꯑꯩ ꯘꯔꯤꯗꯣ ꯎꯕ꯭ꯔꯣ?" "ꯀꯔꯝꯕꯅꯣ?" "ꯑꯃ ꯁꯤꯜꯚꯔ ꯀꯂꯔꯒꯤꯗꯣ꯫" ꯁꯤꯂꯩ ꯃꯆꯤꯟꯗꯨ ꯇꯨꯝꯊꯣꯛꯂꯒ ꯐꯃꯨꯡ ꯂꯩꯔꯤꯕ ꯑꯗꯣꯝꯗ ꯆꯪꯁꯤꯟꯈ꯭ꯔꯦ꯫ ꯁꯥꯏꯠ ꯇꯦꯕꯜ ꯃꯆꯥꯗꯨꯒꯤ ꯑꯍꯥꯟꯕ ꯗ꯭ꯔꯥꯋꯔꯗꯣ ꯆꯤꯡꯊꯣꯛꯇꯨꯅ ꯘꯔꯤꯗꯨ ꯂꯧꯊꯣꯔꯛꯏ꯫ ꯄꯣꯏꯔꯩꯒꯤ ꯃꯅꯥꯛꯇ ꯑꯃꯨꯛ ꯆꯪꯁꯤꯜꯂꯛꯂꯒ ꯘꯔꯤꯗꯨ ꯄꯤꯔꯛꯏ꯫ "ꯑꯉꯥꯡ ꯃꯆꯥꯗꯧꯅ ꯑꯗꯨꯝ ꯇꯧꯅꯦꯕ꯫" ꯄꯤꯔꯛꯂꯤꯕꯗꯣ ꯃꯈꯨꯠ ꯌꯦꯠꯀꯤ ꯈꯨꯗꯥꯡꯗꯨꯗ ꯁꯤꯖꯤꯟ ꯁꯤꯖꯤꯟꯅ, "ꯑꯩ ꯀꯥꯎ ꯇꯧꯅꯤꯕ꯫ ꯑꯩꯒꯤ ꯄꯣꯠ ꯊꯝꯐꯝꯗꯤ ꯅꯪꯅ ꯑꯗꯨꯝ ꯈꯪꯂꯤꯗꯨꯗꯤ, ꯑꯗꯨꯗ ꯍꯪꯕꯅꯤ꯫" ꯁꯤꯂꯩ ꯃꯈꯨꯠꯇꯨ ꯊꯥꯡꯒꯠꯂꯛꯇꯨꯅ ꯃꯐꯝ ꯆꯥꯗꯅ ꯂꯩꯔꯤꯕ ꯅꯨꯄꯥ ꯃꯥꯒꯤ ꯉꯛꯁꯝꯒꯤ ꯇꯥꯏꯗꯣ ꯑꯃꯨꯛ ꯁꯦꯝꯖꯤꯜꯂꯤ꯫ "ꯑꯉꯥꯡ ꯃꯆꯥꯅꯤ ꯄꯨꯔꯥ꯫ ꯑꯩꯅ ꯍꯥꯏꯖꯤꯟꯕꯒ ꯅꯠꯇꯦꯕ꯫ ꯃꯔꯣꯜ ꯈꯖꯤꯛ ꯈꯖꯤꯛ ꯊꯣꯔꯛꯄ ꯑꯉꯥꯡꯅ ꯁ꯭ꯀꯨꯜ ꯆꯠꯂꯝꯗꯥꯏ ꯃꯃꯥꯅ ꯇꯥꯏ ꯑꯄꯩꯕ ꯁꯦꯝꯕꯤꯕꯗꯣ ꯃꯉꯥꯏꯔꯦ ꯇꯧꯔꯤꯕ꯫" ꯄꯣꯏꯔꯩ ꯃꯣꯃꯣꯟ ꯅꯣꯛꯂꯒ, "ꯏꯃꯥꯒ ꯅꯠꯇꯦ, ꯏꯕꯣꯛꯅꯦ ꯅꯪꯗꯤ, ꯏꯕꯣꯛ ꯍꯅꯨꯕꯤ꯫" ꯁꯤꯂꯩ ꯄꯤꯁꯨꯝ ꯁꯨꯛꯂꯒ, "ꯇꯥꯅꯤꯡꯗꯦ꯫" "ꯇꯥꯅꯤꯡꯗ꯭ꯔꯁꯨ ꯎꯄꯥꯏ ꯂꯩꯇꯦ꯫" ꯄꯣꯏꯔꯩꯒꯤ ꯃꯅꯥꯛꯇꯒꯤ ꯑꯃꯨꯛ ꯊꯣꯔꯛꯇꯨꯅ ꯄꯨꯒꯗꯕ ꯐꯥꯏꯜꯁꯤꯡꯗꯣ ꯑꯃꯨꯛ ꯄꯥꯏꯔꯒ ꯄꯤꯔꯛꯏ ꯅꯨꯄꯥ ꯃꯉꯣꯟꯗ꯫ "ꯅꯇꯨꯗꯧꯅꯅꯦ ꯅꯪꯅ ꯑꯩ ꯁꯤꯖꯤꯟꯅꯩꯁꯦ꯫ ꯑꯃ ꯇꯧꯔꯁꯨ ꯑꯩ, ꯑꯃ ꯇꯧꯕꯩꯁꯨ ꯑꯩ꯫ ꯌꯥꯔꯦ, ꯃꯥ ꯁꯅꯥꯍꯣꯏ ꯉꯥꯏꯔꯦ ꯂꯩꯍꯧꯔꯕꯅꯤ꯫" ꯁꯤ ꯍꯥꯏꯔꯒ ꯆꯠꯅꯕ ꯃꯃꯥꯏ ꯂꯩꯊꯣꯔꯛꯏ꯫ ꯍꯧꯖꯤꯛ ꯐꯥꯎꯒꯤꯗꯤ ꯑꯣꯏꯔꯤꯁꯤꯗꯤ꯫ ꯅꯨꯄꯥ ꯃꯥꯒꯤ ꯋꯥꯗꯨꯗ ꯁꯤꯂꯩ ꯆꯠꯀꯦ ꯇꯧꯔꯝꯕꯗꯣ ꯆꯞ ꯂꯦꯞꯄꯤ꯫ ꯁꯦꯡꯗ꯭ꯔꯁꯨ ꯃꯃꯤꯡꯒꯤ ꯑꯣꯏꯔꯤꯁꯤꯗꯤ꯫ ꯅꯨꯄꯤꯗꯣ ꯃꯃꯥꯏ ꯂꯩꯊꯣꯔꯛꯇꯨꯅ ꯅꯨꯄꯥ ꯃꯉꯣꯟꯗ ꯃꯤꯠꯌꯦꯡ ꯊꯝꯂꯛꯏ꯫ ꯄꯣꯏꯔꯩ ꯃꯉꯣꯟꯗ ꯃꯨꯟꯅ ꯌꯦꯡꯂꯤꯉꯩ ꯃꯇꯥꯡ ꯆꯥꯗ ꯃꯅꯥꯇꯣꯟꯗꯣ ꯃꯔꯦꯡ ꯃꯔꯦꯡ ꯆꯠꯂꯛꯏ꯫ ꯈꯪꯍꯧꯗꯦ, ꯃꯃꯤꯠ ꯈꯪꯎꯏ ꯎꯏꯁꯤꯟꯈ꯭ꯔꯦ꯫ ꯑꯗꯨꯒ ꯃꯈꯨꯠ ꯈꯨꯅꯝꯗꯨꯅ ꯍꯥꯏꯐꯦꯠ ꯈꯜꯂꯤ꯫ ꯉꯁꯥꯏꯅ ꯈꯪꯉꯕꯅꯦꯕ꯫ ꯁꯤꯂꯩ ꯅꯣꯟꯈꯠꯂꯛꯇꯨꯅ, "ꯀꯩ ꯈꯪꯉꯤꯕ?" "ꯍꯧꯖꯤꯛꯀꯤꯗꯣ꯫" "ꯀꯩꯕꯣ?" "ꯑꯩꯈꯣꯏ ꯌꯨꯝ ꯐꯨꯛꯀꯦ ꯇꯧꯈꯩ ꯈꯟꯈꯤꯕ ꯍꯥꯛꯊꯤꯗꯣ꯫" ꯃꯃꯤꯠꯇꯣ ꯄꯩꯔꯞ ꯌꯦꯡꯂꯛꯏ꯫ "ꯁꯤꯗꯤ ꯅꯥꯇꯣꯟ ꯍꯥꯀꯠꯆꯕꯩꯅꯤ, ꯂꯣꯛ ꯇꯧꯕꯩꯁꯨ ꯅꯠꯇꯅ꯫" ꯍꯥꯏꯔꯝꯂꯒ ꯃꯃꯥꯏ ꯂꯩꯊꯣꯛꯈ꯭ꯔꯦ꯫ ꯃꯈꯣꯡ ꯊꯥꯡꯕꯁꯨ ꯍꯧꯗꯨꯅ ꯀꯥꯗꯨꯗꯒꯤꯁꯨ ꯊꯣꯛꯈ꯭ꯔꯦ꯫ ꯄꯣꯏꯔꯩꯁꯨ ꯇꯨꯡꯗ ꯇꯞꯂꯤ ꯇꯞꯂꯤ ꯂꯥꯛꯇꯨꯅ ꯍꯥꯏꯍꯧꯔꯤ꯫ "ꯍꯣꯏ, ꯍꯣꯏ, ꯑꯣꯏꯔꯝꯅꯤ, ꯑꯣꯏꯔꯝꯅꯤ꯫ ꯉꯥꯏꯍꯥꯛ ꯂꯩꯔꯒ ꯉꯁꯥꯏ ꯇꯧꯈꯤꯕ ꯑꯦꯛꯁꯟꯗꯨꯒꯤ ꯔꯤꯌꯦꯛꯁꯟ ꯄꯥꯜꯂꯛꯑꯅꯤ꯫ ꯑꯗꯨꯀꯥꯟꯗ ꯑꯩꯅ ꯍꯥꯏꯔꯤ ꯋꯥꯁꯦ ꯔꯤꯌꯦꯂꯥꯏꯖꯦꯁꯟ ꯇꯧꯔꯛꯀꯅꯤ꯫" ꯏꯃꯨꯡꯒꯤ ꯆꯥꯛꯈꯨꯝꯒꯤ ꯊꯕꯛ ꯏꯪꯈꯥꯡ ꯂꯣꯏꯁꯤꯟꯕ ꯌꯥꯕ ꯂꯣꯏꯅꯃꯛ ꯂꯣꯏꯁꯤꯜꯂꯝꯂꯕ ꯇꯨꯡꯗ ꯀꯥꯗ ꯀꯥꯔꯛꯇꯨꯅ ꯐꯃꯨꯡꯗ ꯍꯤꯞꯊꯔꯛꯂꯦ꯫ ꯉꯥꯏꯍꯥꯛ ꯁꯨꯝ ꯍꯤꯞꯄꯗꯨꯗ ꯃꯅꯥꯇꯣꯟꯗꯣ ꯐꯨꯜꯂꯛꯂꯦ꯫ ꯃꯀꯣꯛꯇꯨꯁꯨ ꯉꯁꯥꯏꯅ ꯈꯖꯤꯛ ꯈꯖꯤꯛ ꯆꯤꯛꯄ ꯍꯧꯔꯛꯂꯕꯅꯤ꯫ ꯇꯞꯅ ꯑꯃꯨꯛ ꯍꯧꯒꯠꯂꯛꯇꯨꯅ ꯍꯤꯗꯥꯛ ꯒꯨꯂꯤ ꯍꯥꯞꯄ ꯕꯣꯛꯁꯇꯣ ꯂꯧꯊꯣꯛꯇꯨꯅ ꯒꯨꯂꯤ ꯃꯣꯛꯁꯇꯨ ꯌꯥꯎꯕ꯭ꯔꯥ ꯌꯦꯡꯉꯤ꯫ ꯌꯥꯎꯕ ꯎꯗꯕꯗꯨꯗ ꯀꯣꯜ ꯑꯦꯗ ꯌꯥꯎꯕ꯭ꯔꯥ ꯍꯥꯏꯅ ꯑꯃꯨꯛ ꯌꯦꯡꯉꯤ꯫ ꯑꯃꯈꯛ ꯇꯔꯛ ꯇꯔꯛ ꯌꯥꯎꯗꯨꯅ ꯂꯩꯔꯝꯕꯗꯨꯗ ꯂꯧꯔꯒ ꯆꯥꯁꯤꯟꯈ꯭ꯔꯦ꯫ ꯐꯃꯨꯡꯗ ꯑꯃꯨꯛ ꯆꯪꯁꯤꯜꯂꯒ ꯇꯞꯅ ꯍꯤꯞꯊꯩ꯫ ꯃꯃꯤꯠ ꯇꯞꯅ ꯎꯏꯁꯤꯜꯂꯤ꯫ ꯉꯥꯏꯍꯥꯛ ꯑꯗꯨꯝꯅ ꯂꯩꯕꯗꯨꯗ ꯎꯏꯁꯤꯜꯂꯤꯕ ꯃꯤꯠꯀꯤ ꯃꯤꯠꯆꯤꯗꯨꯗꯩ ꯄꯤꯔꯥꯡ ꯃꯔꯤꯛ ꯈꯔ ꯅꯤꯡꯉꯥꯏꯗꯨꯅ ꯁꯤꯟꯊꯔꯛꯂꯦ꯫ ꯎꯔꯛꯄꯅꯤ ꯃꯤꯠꯃꯥꯡꯗ, ꯇꯥꯔꯛꯄꯅꯤ ꯅꯥꯞꯄꯗ, ꯅꯨꯄꯥ ꯃꯥꯅ ꯉꯁꯥꯏ ꯍꯥꯏꯔꯛꯈ꯭ꯔꯤꯕ ꯋꯥꯍꯩꯗꯣ꯫ ꯃꯃꯥꯏꯗꯣ ꯐꯩꯖꯨꯞꯅ ꯈꯨꯝꯖꯤꯟꯈ꯭ꯔꯦ꯫ ꯂꯣꯡꯅ ꯍꯤꯞꯂꯝꯕꯗꯨꯁꯨ ꯆꯦꯞꯅ ꯍꯤꯞꯆꯤꯟꯈꯤꯗꯨꯅ ꯃꯁꯥꯗꯣ ꯇꯥꯁꯤꯜꯂꯒ ꯍꯤꯛ ꯍꯤꯛ ꯆꯤꯡꯕ ꯃꯈꯩ ꯀꯞꯈ꯭ꯔꯦ꯫ ꯉꯁꯥ ꯃꯈꯩꯗꯤ ꯃꯇꯥꯡ ꯑꯃ ꯆꯥꯗꯕꯅ ꯀꯞꯅꯤꯡꯂꯕꯁꯨ ꯈꯥꯡꯈꯤꯕꯅꯤ꯫ ꯑꯗꯨꯕꯨ ꯀꯅꯥꯁꯨ ꯃꯅꯥꯛꯇ ꯂꯩꯇ꯭ꯔꯕꯗ ꯄꯦꯟꯅ ꯀꯞꯄꯛꯂꯦ꯫ ꯍꯥꯟꯅꯗꯒꯤ ꯆꯤꯛꯇꯨꯅ ꯂꯩꯔꯕ ꯃꯀꯣꯛꯇꯣ ꯀꯞꯄꯗꯨꯅ ꯍꯦꯟꯅ ꯆꯤꯛꯍꯜꯂꯦ꯫ ꯉꯥꯏꯍꯥꯛꯀꯤ ꯃꯇꯨꯡ ꯀꯞꯄꯁꯨ ꯈꯔ ꯐꯔꯛꯂꯦ꯫ ꯑꯗꯨꯕꯨ ꯃꯀꯣꯛ ꯆꯤꯛꯄꯗꯨꯗꯤ ꯐꯕ ꯀꯧꯕ ꯂꯩꯇ꯭ꯔꯦ꯫ ꯒꯨꯂꯤ ꯑꯃꯈꯛ ꯂꯩꯔꯝꯕꯗꯨꯁꯨ ꯆꯥꯊꯣꯛꯈ꯭ꯔꯕꯅ ꯑꯃꯨꯛ ꯍꯟꯅ ꯆꯥꯅꯤꯡꯉꯥꯏꯁꯨ ꯂꯩꯇ꯭ꯔꯦ꯫ ꯃꯅꯦꯝꯗ ꯍꯥꯏꯗꯣꯛꯁꯨ ꯆꯠꯇꯨꯅ ꯍꯥꯏꯔꯨꯕꯒꯤ ꯄꯥꯡꯒꯜ ꯌꯥꯎꯗ꯭ꯔꯦ꯫ ꯎꯄꯥꯏ ꯂꯩꯇꯕꯅ ꯃꯃꯤꯠ ꯆꯦꯠꯅ ꯎꯏꯁꯤꯜꯂꯒ ꯃꯀꯣꯛꯇꯨ ꯃꯣꯟ ꯑꯃꯅ ꯅꯟꯁꯤꯜꯂꯒ ꯈꯥꯡꯕꯗ ꯇꯥꯔꯦ꯫ ꯑꯗꯨꯝꯅ ꯉꯥꯏꯍꯥꯛ ꯂꯩꯔꯕ ꯃꯇꯨꯡꯗꯗꯤ ꯈꯖꯤꯛ ꯈꯖꯤꯛ ꯎꯏꯊꯔꯛꯇꯨꯅ ꯑꯗꯨꯃꯛ ꯇꯨꯝꯊꯈ꯭ꯔꯦ꯫ ꯃꯆꯥꯊꯣꯏ, ꯃꯆꯥꯊꯣꯏ, ꯇꯥꯕ꯭ꯔꯣ? ꯁꯦ, ꯃꯤꯠ ꯑꯝꯇ ꯄꯥꯡꯉꯨꯁꯦ꯫ ꯐꯛꯂꯥꯡꯂꯣꯝꯗ ꯆꯦꯞꯇꯨꯅ ꯍꯤꯞꯂꯝꯕꯗꯒꯤ ꯇꯞꯅ ꯃꯃꯥꯏ ꯂꯩꯊꯣꯔꯛꯏ꯫ ꯂꯣꯡꯅ ꯑꯃꯨꯛ ꯍꯤꯞꯇꯨꯅ ꯃꯥꯒꯤ ꯍꯦꯛ ꯅꯥꯀꯟ ꯐꯃꯨꯡ ꯃꯆꯤꯗ ꯐꯝꯗꯨꯅ ꯂꯩꯔꯤꯕ ꯅꯨꯄꯥ ꯃꯉꯣꯟꯗ ꯎꯏꯔꯨꯝ ꯎꯏꯔꯨꯝ ꯌꯦꯡꯉꯤ꯫ ꯄꯣꯏꯔꯩ ꯃꯥꯒꯤ ꯅꯨꯄꯤꯒꯤ ꯃꯔꯥꯏꯕꯛꯇꯨꯗ ꯈꯨꯅꯝ ꯊꯝꯗꯨꯅ ꯌꯦꯡꯂꯤ꯫ ꯃꯩ ꯍꯧꯕ ꯃꯈꯩ ꯁꯥꯗꯨꯅ ꯂꯩꯔꯝꯕꯗꯨꯗ ꯁꯥꯎꯔꯪ ꯇꯧꯅ, "ꯅꯠꯇꯦ, ꯅꯁꯥꯁꯦ ꯑꯁꯨꯛ ꯅꯨꯡꯉꯥꯏꯇ꯭ꯔꯕꯁꯤꯗ ꯀꯔꯤꯝ ꯍꯥꯏꯗꯕꯤ ꯂꯩꯔꯝꯃꯤꯁꯦ ꯀꯩꯒꯤꯅꯣꯕ?" ꯁꯤꯂꯩ ꯈꯣꯟꯖꯦꯜꯒꯗꯣ ꯑꯣꯟꯈ꯭ꯔꯦ꯫ ꯁꯤꯔꯤ ꯁꯤꯔꯤ ꯇꯧꯔꯕ ꯈꯣꯟꯖꯦꯜꯗꯨꯅ ꯌꯥꯝꯅ ꯇꯞꯅ ꯈꯨꯝꯂꯛꯏ, "ꯑꯩ ꯀꯩꯁꯨ ꯇꯧꯗꯦꯀꯣ꯫" ꯃꯇꯧꯗꯨꯗ ꯁꯨꯛꯇꯨꯅ ꯍꯥꯏꯔꯛꯏ ꯅꯨꯄꯥꯗꯣ꯫ "ꯃꯁꯥꯁꯤ ꯃꯩ ꯍꯧꯕ ꯃꯈꯩ ꯁꯥꯕꯗ ꯅꯠꯇꯦꯕ, ꯈꯣꯟꯖꯦꯜꯁꯤꯐꯥꯎ ꯍꯪꯉꯣꯏ ꯕꯣꯔꯣꯃꯤ ꯃꯥꯜꯂꯦ, ꯁꯤꯗ ꯀꯩꯝ ꯇꯧꯗꯦ ꯍꯥꯏꯕ ꯉꯝꯃꯤ꯫ ꯅꯪꯀꯣ, ꯅꯪ ꯈꯨꯅꯝꯁꯤꯅ ꯅꯞꯁꯤꯜꯂꯛꯀꯅꯤꯅ꯫ ꯑꯩꯅ ꯉꯟꯅ ꯍꯜꯂꯛꯑꯝꯗ꯭ꯔꯗꯤ ꯅꯪ ꯁꯨꯃꯥꯏꯅ ꯁꯨꯝ ꯂꯩꯗꯣꯔꯦꯕ꯫" ꯊꯕꯛ ꯑꯍꯦꯟꯕꯁꯨ ꯂꯩꯇꯕꯒ ꯅꯣꯡꯁꯨ ꯊꯤꯠꯂꯤ ꯊꯤꯠꯂꯤ ꯑꯗꯨꯝ ꯆꯨꯗꯨꯅ ꯂꯩꯕꯗꯨꯗ ꯑꯣꯐꯤꯁꯇ ꯁꯨꯝ ꯂꯩꯁꯤꯟꯕꯗꯨ ꯍꯩꯅꯔꯛꯇꯕꯗꯒꯤ ꯃꯌꯨꯝꯗ ꯉꯟꯅ ꯍꯜꯂꯛꯈꯤꯕꯅꯤ꯫ ꯃꯥꯅ ꯃꯌꯨꯝꯗ ꯍꯜꯂꯛꯄꯗꯗꯤ ꯏꯃꯨꯡꯗꯣ ꯃꯤ ꯂꯩꯇꯕ ꯑꯃꯒꯨꯝ ꯂꯩꯔꯝꯕꯗꯨꯗ ꯉꯛꯅ ꯃꯈꯣꯏꯒꯤ ꯀꯥꯗ ꯆꯪꯉꯛꯄꯗ ꯏꯃꯝ ꯃꯝꯗꯨꯅ ꯂꯩꯔꯝꯂꯤ꯫ ꯅꯣꯡꯒ ꯆꯨꯕꯒ ꯃꯩꯁꯨ ꯊꯥꯟꯗꯕꯗꯨꯗ ꯀꯥꯗꯣ ꯄꯨꯝꯃꯝ ꯃꯝꯂꯦ꯫ ꯄꯣꯏꯔꯩ ꯍꯦꯟꯅ ꯉꯛꯅ ꯃꯩ ꯊꯥꯜꯂꯒ ꯑꯣꯟꯊꯣꯔꯛꯄꯗ ꯁꯤꯂꯩꯅ ꯐꯩꯖꯨꯞ ꯑꯃꯒ ꯃꯁꯥ ꯇꯥꯟꯁꯤꯟꯗꯨꯅ ꯍꯤꯞꯂꯒ ꯂꯩꯔꯝꯕꯗꯨꯗ ꯆꯪꯁꯤꯜꯂꯒ ꯌꯦꯡꯂꯨꯕꯅꯤ꯫ ꯍꯥꯏꯐꯦꯠ ꯆꯦꯞꯊꯗꯨꯅ ꯌꯦꯡꯂꯛꯄꯗ ꯃꯃꯤꯠ ꯏꯀꯨꯠ ꯀꯨꯠꯇꯨꯅ ꯃꯃꯥꯏ ꯃꯛꯁꯤꯜꯂꯝꯕꯗꯨꯗ ꯄꯥꯈꯠꯅ ꯀꯧꯔꯛꯄꯅꯤ꯫ ꯁꯤꯂꯩꯗꯨ ꯋꯥ ꯉꯥꯡꯅꯤꯡꯗ꯭ꯔꯦ ꯍꯥꯏꯒꯨꯝ ꯃꯃꯥꯏꯗꯣ ꯑꯃꯨꯛ ꯂꯩꯁꯤꯟꯈꯤꯗꯨꯅ ꯃꯃꯤꯠ ꯇꯞꯅ ꯎꯏꯁꯤꯟꯈ꯭ꯔꯦ꯫ ꯑꯗꯨꯒ ꯋꯥꯍꯩ ꯈꯔ ꯍꯥꯏꯔꯛꯏ ꯏꯇꯞ ꯇꯞꯅ꯫ "ꯋꯥ ꯑꯝꯇ ꯉꯥꯡꯂꯛꯈꯤꯅꯨ, ꯑꯩ ꯉꯥꯛꯇ ꯍꯤꯞꯀꯦ꯫" ꯄꯣꯏꯔꯩ ꯅꯨꯄꯤ ꯃꯉꯣꯟꯗ ꯄꯩꯔꯞ ꯌꯦꯡꯂꯝꯂꯒ ꯐꯝꯂꯝꯕꯗꯩ ꯍꯧꯒꯠꯇꯨꯅ ꯒꯨꯂꯤ ꯍꯥꯞꯄ ꯕꯣꯛꯁꯇꯣ ꯂꯧꯊꯣꯛꯇꯨꯅ ꯌꯦꯡꯉꯤ꯫ ꯒꯨꯂꯤ ꯌꯥꯎꯔꯝꯗ꯭ꯔꯕꯗꯨꯗ ꯍꯦꯟꯅ ꯁꯥꯎꯅꯤꯡꯍꯜꯂꯦ꯫ ꯐꯃꯥꯡꯗꯨꯗ ꯃꯈ꯭ꯋꯥꯡ ꯃꯦꯠꯇꯨꯅ ꯂꯦꯞꯂꯒ ꯑꯃꯨꯛ ꯏꯁꯧ ꯃꯆꯥ ꯑꯃ ꯇꯧꯔꯛꯏ꯫ "ꯍꯤꯗꯥꯛꯁꯨ ꯂꯩꯇ꯭ꯔꯦ ꯍꯥꯏꯔꯗꯤ ꯏꯃꯥꯗꯣ ꯀꯣꯛ ꯍꯥꯏꯕ ꯌꯥꯗ꯭ꯔꯥ ꯍꯥꯏꯕꯅꯦ ꯅꯪꯕꯣ? ꯁꯨꯃꯥꯏꯅ ꯁꯨꯝ ꯂꯩꯔꯝꯃꯤꯁꯤꯕꯨ ꯑꯩꯅ ꯗꯝ ꯗꯝ ꯐꯨꯗꯔꯛꯑꯗꯤ ꯑꯅꯥꯕꯒ ꯆꯥꯏꯅꯤ ꯉꯁꯤ꯫" ꯇꯥꯅꯤꯡꯗ꯭ꯔꯕꯒꯨꯝ ꯃꯀꯣꯛꯇꯣ ꯑꯃꯨꯛ ꯈꯨꯝꯖꯤꯟꯈ꯭ꯔꯦ ꯅꯨꯄꯤꯗꯣ꯫ ꯄꯣꯏꯔꯩꯗꯤ ꯃꯈꯥ ꯇꯥꯅ ꯑꯃꯨꯛꯁꯨ ꯍꯥꯏꯔꯛꯏ꯫ "ꯉꯁꯥꯏ ꯑꯩꯅ ꯅꯥꯅꯤ ꯍꯥꯏꯕꯗꯗꯤ ꯀꯩꯁꯨ ꯇꯧꯔꯣꯏꯅ ꯌꯥꯝ ꯄꯣꯡꯅꯁꯨ ꯍꯥꯏꯈꯤꯗꯥꯏ?" ꯐꯩꯖꯨꯞ ꯍꯥꯏꯗꯣꯔꯛꯂꯒ ꯄꯣꯏꯔꯩꯗ ꯁꯥꯎꯅ ꯌꯦꯡꯂꯛꯏ꯫ ꯄꯣꯏꯔꯩꯁꯨ ꯄꯤꯁꯨꯝꯗꯣ ꯅꯥꯝꯃ ꯏꯟꯈꯠꯂꯒ, "ꯀꯔꯤ ꯈꯨꯌꯦꯡꯅꯣ?" ꯏꯁꯧ ꯇꯧꯔꯛꯏ ꯅꯨꯄꯤꯗꯣ꯫ "ꯇꯥꯇꯣꯟ, ꯅꯪ ꯇꯨꯃꯤꯟ ꯂꯩꯒꯦ ꯍꯥꯏꯕ꯭ꯔꯥ? ꯅꯠꯇ꯭ꯔꯒ ꯀꯥꯗꯒꯤ ꯊꯣꯛꯈ꯭ꯔꯒꯦ ꯍꯥꯏꯕ꯭ꯔꯥ ꯑꯃ ꯇꯧꯔꯣ꯫ ꯑꯩ ꯀꯣꯛꯁꯦ ꯌꯥꯝ ꯆꯤꯛꯏꯕ ꯖꯥꯠꯅꯤ꯫ ꯁꯨꯝ ꯆꯕꯦꯡ ꯆꯕꯦꯡ ꯉꯥꯡ ꯂꯩ, ꯀꯩꯅꯣ ꯈꯪꯗꯦ꯫" ꯃꯈꯣꯜ ꯏꯁꯤ ꯁꯤꯈꯩ ꯁꯥꯎꯅ ꯍꯥꯏꯔꯤꯅꯦ ꯇꯧꯔꯤꯕꯗꯨ ꯄꯣꯏꯔꯩ ꯅꯣꯛꯅꯤꯡꯂꯛꯏ꯫ ꯑꯗꯨꯕꯨ ꯃꯥ ꯋꯥ ꯃꯈꯥ ꯇꯥꯔꯝꯗ ꯃꯄꯥꯟꯗ ꯊꯣꯛꯈ꯭ꯔꯦ꯫ ꯁꯤꯂꯩ ꯆꯠꯈ꯭ꯔꯤꯕ ꯄꯣꯏꯔꯩꯗ ꯄꯩꯔꯞ ꯌꯦꯡꯂꯝꯂꯒ ꯑꯃꯨꯛ ꯍꯤꯞꯇꯨꯅ ꯂꯩꯈ꯭ꯔꯦ꯫ ꯄꯣꯏꯔꯩꯅ ꯀꯥꯗꯒꯤ ꯊꯣꯔꯛꯇꯨꯅ ꯁꯥꯇꯤꯟ ꯑꯃ ꯄꯥꯏꯔꯒ ꯃꯌꯨꯝꯗꯒꯤ ꯑꯃꯨꯛ ꯊꯣꯔꯛꯂꯦ꯫ ꯃꯈꯣꯏꯗꯒꯤ ꯈꯔ ꯆꯠꯂꯒ ꯂꯩꯕ ꯐꯥꯔꯃꯥꯁꯤꯗꯨ ꯇꯝꯅ ꯂꯥꯛꯇꯨꯅ ꯁꯤꯂꯩꯒꯤ ꯍꯤꯗꯥꯛ ꯒꯨꯂꯤ ꯂꯩꯅꯕ ꯇꯧꯏ꯫ ꯗꯨꯀꯥꯟ ꯐꯝꯂꯤꯕ ꯅꯨꯄꯤꯗꯨꯗ ꯑꯣꯟꯁꯤꯜꯂꯒ, "ꯏꯇꯩꯃ, ꯂꯣꯛ ꯇꯧꯔꯒ ꯃꯁꯥ ꯁꯥꯒꯠꯄꯒꯤ ꯒꯨꯂꯤ ꯑꯝꯇ ꯄꯤꯕꯤꯌꯨꯕ꯫" ꯗꯨꯀꯥꯟ ꯃꯄꯨ ꯅꯨꯄꯤꯗꯨ ꯄꯣꯏꯔꯩꯗ ꯌꯦꯡꯂꯛꯏ꯫ "ꯏꯕꯨꯡꯉꯣ, ꯀꯔꯝꯕ ꯄꯤꯌꯨꯒꯦ? ꯆꯍꯤ ꯀꯌꯥꯃꯨꯛꯀꯤ ꯑꯣꯏꯗꯣꯏꯅꯣ?" "ꯑꯉꯥꯡꯒꯤꯅꯦ꯫ ꯃꯣꯛ 650ꯗꯨꯃ ꯄꯤꯕꯤꯔꯛꯑꯣ, ꯄꯥꯅꯕ ꯌꯥꯎꯔꯒ꯫" ꯗꯨꯀꯥꯟ ꯃꯅꯨꯡꯗ ꯐꯝꯗꯨꯅ ꯂꯩꯔꯤꯕ ꯑꯍꯜ ꯈꯔ ꯑꯣꯏꯔꯕ ꯅꯨꯄꯤ ꯑꯃꯅ ꯉꯛꯅ ꯋꯥꯍꯪ ꯇꯧꯔꯛꯏ꯫ "ꯀꯅꯥꯏ ꯑꯉꯥꯡꯅꯣꯅꯦ ꯊꯣꯏꯕ? ꯅꯪꯕꯨ ꯑꯉꯥꯡꯒ ꯌꯥꯎꯔꯕ꯭ꯔꯅꯦ? ꯑꯩꯈꯣꯏꯕꯨ ꯈꯪꯍꯧꯗꯦꯗ꯫" ꯄꯣꯏꯔꯩ ꯈꯪꯄ꯭ꯔꯦꯛ ꯈꯪꯉꯤ, ꯂꯠ ꯂꯠ ꯇꯧꯔꯒ, "ꯑꯉꯥꯡ ꯍꯥꯏꯗꯤ ꯃꯆꯥꯊꯣꯏꯒꯤꯅꯦ꯫" ꯐꯥꯔꯃꯥꯁꯤ ꯐꯝꯂꯤꯕ ꯈꯔ ꯅꯍꯥ ꯑꯣꯏꯕ ꯅꯨꯄꯤꯗꯨ ꯅꯣꯛꯂꯒ, "ꯍꯣꯏꯅꯦ, ꯑꯗꯨꯃꯥꯏꯅ ꯍꯥꯏꯔꯗꯤ ꯐꯩꯗꯅ꯫ ꯑꯉꯥꯡ ꯍꯥꯏꯔꯦ, ꯑꯗꯨꯗꯗꯤ ꯑꯩꯈꯣꯏꯁꯨ ꯚꯥꯞ ꯐꯔꯨꯔꯦ꯫" ꯄꯣꯏꯔꯩ ꯂꯨꯈꯝꯒꯤ ꯃꯁꯝꯗꯣ ꯍꯥꯏꯐꯦꯠ ꯅꯥꯜꯂꯒ, ꯑꯁ, ꯑꯣꯟꯊꯣꯛ ꯑꯣꯟꯊꯣꯛꯄ꯫" ꯑꯍꯜ ꯅꯨꯄꯤꯗꯨꯅ ꯑꯃꯨꯛ, "ꯂꯨꯍꯣꯡꯈꯤꯕꯁꯨ ꯐꯅꯗꯤ ꯀꯨꯏꯔꯦ, ꯆꯍꯤꯕꯨ ꯐꯥꯔꯛꯂꯝꯃꯅꯤ꯫ ꯅꯃꯥꯒ ꯅꯄꯥꯒꯁꯨ ꯃꯁꯨ ꯀꯥꯏꯗꯣ ꯎꯅꯤꯡꯂꯛꯑꯝꯃꯅꯤꯀꯣ꯫" ꯏꯪꯊꯝꯊꯥꯗ ꯍꯨꯃꯥꯡ ꯀꯥꯡꯂꯦ, ꯁ꯭ꯋꯥꯏ ꯁ꯭ꯋꯥꯏ ꯀꯥꯡꯂꯛꯏ ꯉꯥꯛꯇꯪꯗꯣ꯫ ꯁꯨꯝ ꯀꯨꯏꯊꯅ ꯂꯩꯔꯗꯤ ꯋꯥ ꯖꯥꯠ ꯖꯥꯠ ꯉꯥꯡꯉꯛꯂꯅꯤ ꯈꯪꯕꯅ ꯍꯤꯗꯥꯛꯇꯨ ꯊꯨꯅ ꯂꯧꯗꯨꯅ ꯗꯨꯀꯥꯟꯗꯒꯤ ꯄ꯭ꯔꯞ ꯄ꯭ꯔꯞ ꯊꯣꯔꯛꯂꯦ꯫ ꯈꯣꯡꯊꯥꯡ ꯂꯥꯎꯅ ꯂꯥꯎꯅ ꯊꯥꯡꯗꯨꯅ ꯂꯥꯛꯄꯅ ꯃꯌꯨꯝ ꯌꯧꯕꯁꯨ ꯈꯪꯍꯧꯗ꯭ꯔꯦ꯫ ꯁꯥꯇꯤꯟꯗꯣ ꯃꯥꯡꯒꯣꯜ ꯃꯆꯤꯗ ꯀꯟꯊꯣꯛꯂꯒ ꯊꯅꯝꯂꯒ ꯏꯃꯨꯡ ꯆꯪꯉꯛꯂꯦ꯫ ꯆꯥꯛꯈꯨꯝꯗ ꯆꯪꯗꯨꯅ ꯏꯁꯤꯡ ꯑꯃꯨꯛ ꯁꯧꯍꯜꯂꯤ꯫ ꯏꯁꯤꯡ ꯁꯧꯔꯕꯗ ꯋꯥꯇꯔ ꯕꯦꯒ ꯑꯃꯗ ꯍꯥꯟꯅꯕ ꯇꯧꯔꯤꯉꯩꯗ ꯃꯃꯥ ꯆꯪꯁꯤꯜꯂꯛꯏ꯫ "ꯀꯩꯗꯧꯔꯒꯦ ꯍꯥꯏꯅꯣ ꯊꯣꯏꯕ ꯑꯗꯨꯕꯣ?" ꯄꯣꯏꯔꯩ ꯇꯧꯔꯤꯕ ꯊꯕꯛꯇꯨ ꯂꯦꯞꯇ ꯄꯤꯔꯛꯏ ꯃꯃꯥꯒꯤ ꯋꯥꯍꯪꯒꯤ ꯄꯥꯎꯈꯨꯝꯁꯨ꯫ "ꯃꯆꯥꯊꯣꯏꯗꯣ ꯃꯁꯥ ꯉꯝꯗ꯭ꯔꯦ ꯂꯩꯔꯝꯃꯤ꯫ ꯃꯁꯥꯒ ꯃꯩ ꯍꯧꯈꯩ ꯁꯥꯍꯧꯔꯕꯅꯤ꯫" ꯁꯅꯥꯇꯣꯝꯕꯤ ꯉꯛꯅ, "ꯍꯩꯃꯥ, ꯀꯩꯅꯣꯅꯦ ꯍꯥꯏꯁꯤꯕꯣ? ꯉꯁꯥꯏꯗꯤ ꯃꯥꯕꯨ ꯀꯔꯤꯃꯠꯇ ꯇꯧꯈꯤꯗꯕꯗꯥꯏꯅꯦ?" ꯄꯣꯏꯔꯩ ꯒ꯭ꯂꯥꯁ ꯑꯃꯗ ꯂꯨꯝꯕꯨ ꯂꯨꯝꯕꯨ ꯁꯥꯕ ꯏꯁꯤꯡ ꯈꯔ ꯑꯃꯨꯛ ꯍꯩꯔꯒ, "ꯉꯁꯥꯏ ꯍꯥꯛꯊꯤ ꯈꯟꯕ ꯍꯧꯔꯕꯅꯤ, ꯍꯧꯖꯤꯛ ꯑꯃꯨꯛ ꯍꯦꯟꯖꯤꯜꯂꯝꯃꯦ꯫" ꯃꯅꯦꯝꯗꯨ ꯄꯥꯈꯠꯆꯅ, "ꯑꯩꯉꯣꯟꯗꯁꯨ ꯀꯔꯤꯃꯠꯇ ꯍꯥꯏꯔꯛꯇꯦ ꯇꯧꯔꯤꯕ, ꯍꯤꯗꯥꯛꯀ ꯆꯥꯈ꯭ꯔꯕ꯭ꯔꯣ ꯃꯥꯕꯣ?" "ꯍꯧꯖꯤꯛ ꯄꯤꯖꯔꯒꯦ ꯇꯧꯔꯤꯅꯤ꯫" "ꯍꯣꯏ, ꯍꯣꯏ, ꯄꯤꯖꯔꯨꯔꯣ, ꯄꯤꯖꯔꯨꯔꯣ꯫ ꯍꯦꯟꯗ ꯍꯦꯟꯖꯤꯜꯂꯛꯂꯕꯗꯤꯅꯦ ꯍꯥꯏꯔꯛꯎꯀꯣ꯫" ꯄꯣꯏꯔꯩꯁꯨ ꯍꯣꯏ ꯍꯥꯏꯗꯨꯅ ꯃꯈꯣꯏꯒꯤ ꯀꯥꯗ ꯑꯃꯨꯛ ꯀꯥꯔꯛꯂꯦ꯫ ꯁꯥꯏꯠ ꯇꯦꯕꯜꯗꯨꯗ ꯃꯥꯅ ꯄꯨꯔꯛꯂꯤꯕꯁꯤꯡꯗꯨ ꯊꯝꯂꯒ ꯁꯤꯂꯩꯕꯨ ꯀꯧꯔꯛꯏ꯫ ꯃꯁꯥꯗꯨ ꯍꯥꯏꯐꯦꯠ ꯄꯥꯏꯕꯤ꯫ "ꯇꯥꯕ꯭ꯔꯣ ꯃꯆꯥꯊꯣꯏ?" ꯃꯈꯨꯠꯇꯣ ꯑꯃꯨꯛ ꯁꯠ ꯆꯤꯡꯁꯤꯜꯂꯒ ꯆꯞ ꯂꯦꯞꯄꯤ꯫ ꯉꯁꯥꯏ ꯐꯥꯔꯃꯥꯁꯤꯗꯨꯗ ꯑꯍꯜ ꯅꯨꯄꯤꯗꯨꯅ ꯍꯥꯏꯔꯛꯈꯤꯕ ꯋꯥꯗꯣ ꯈꯪꯅꯤꯡ ꯅꯤꯡꯁꯤꯡꯂꯛꯄꯅꯤ꯫ ꯃꯥꯅ ꯆꯝꯅ ꯈꯜꯂꯕꯁꯨ ꯁꯤꯂꯩ ꯅꯨꯄꯤꯅꯤ, ꯑꯗꯨꯁꯨ ꯅꯨꯄꯥ ꯃꯥꯅ ꯃꯤꯌꯥꯝ ꯃꯥꯡꯗ ꯃꯥꯒꯤ ꯂꯣꯏꯅꯕꯤꯅꯤ ꯍꯥꯏꯗꯨꯅ ꯂꯧꯔꯤꯕ ꯌꯨꯝꯒꯤ ꯌꯨꯝꯕꯨꯔꯦꯝꯕꯤꯅꯤ꯫ ꯃꯈꯣꯏ ꯑꯅꯤꯒꯤ ꯃꯔꯛꯇ ꯂꯨꯍꯣꯡꯂꯕ ꯅꯨꯄꯥ ꯅꯨꯄꯤ ꯑꯅꯤꯒꯤ ꯃꯔꯤ ꯂꯩꯇ꯭ꯔꯕꯁꯨ ꯀꯥ ꯑꯃꯠꯇꯗ ꯄꯨꯂꯞ ꯂꯩꯃꯤꯟꯅꯔꯤꯕꯅꯤ꯫ ꯅꯍꯥꯟ ꯃꯈꯩ ꯀꯔꯤꯁꯨ ꯍꯦꯟꯖꯤꯟꯅ ꯈꯟꯖꯤꯜꯂꯨꯗ꯭ꯔꯕꯁꯨ ꯃꯤꯀꯨꯞꯁꯤꯗ ꯍꯨꯝꯖꯤꯜꯂꯛꯄ ꯋꯥꯈꯜ ꯑꯃꯅ ꯃꯇꯥꯡ ꯏꯆꯥ ꯆꯥꯗ ꯈꯜꯍꯜꯂꯤ꯫ ꯍꯦꯟꯖꯤꯟꯅ ꯈꯜꯂꯨꯗꯕ ꯃꯥꯒꯤ ꯋꯥꯈꯜꯅ ꯑꯃꯨꯛ ꯑꯃꯨꯛ ꯈꯜꯂꯛꯄꯗ ꯃꯁꯥꯅ ꯇꯧꯔꯤꯕꯁꯦ ꯌꯥꯝꯅ ꯂꯥꯜꯂꯕ꯭ꯔꯥ ꯍꯥꯏꯅꯁꯨ ꯈꯟꯖꯔꯛꯇꯕ ꯅꯠꯇꯦ꯫ ꯑꯗꯨꯕꯨ ꯀꯨꯏꯅ ꯁꯥꯡꯅ ꯈꯟꯖꯤꯜꯂꯨꯗꯕꯅ ꯃꯗꯨꯒꯤ ꯑꯁꯦꯡꯕ ꯄꯥꯎꯈꯨꯝ ꯑꯃꯗꯤ ꯐꯪꯕ ꯉꯝꯗꯕꯅꯤ꯫ ꯁꯤꯂꯩꯗꯨ ꯌꯥꯝ ꯍꯩꯅꯤꯡꯗꯅ ꯃꯃꯤꯠ ꯄꯥꯡꯂꯒ, "ꯀꯩꯅꯣ ꯍꯟꯗꯛꯅ?" ꯄꯣꯏꯔꯩ ꯈꯜꯂꯝꯕ ꯋꯥꯈꯜ ꯂꯦꯞꯂꯒ ꯅꯨꯄꯤ ꯃꯉꯣꯟꯗ ꯑꯣꯟꯁꯤꯜꯂꯛꯏ꯫ "ꯍꯤꯗꯥꯛ ꯆꯥꯁꯦ꯫" ꯑꯁꯤ ꯍꯥꯏꯔꯒ ꯁꯤꯂꯩꯕꯨ ꯍꯧꯒꯠꯍꯜꯂꯤ꯫ ꯁꯤꯂꯩꯁꯨ ꯃꯀꯣꯛꯇꯨ ꯍꯥꯏꯐꯦꯠ ꯄꯥꯏꯁꯤꯜꯂꯒ ꯇꯞꯂꯤ ꯇꯞꯂꯤ ꯍꯧꯒꯠꯂꯛꯇꯨꯅ ꯃꯣꯟ ꯑꯃꯗ ꯉꯥꯈꯠꯇꯨꯅ ꯐꯝꯕꯣꯏ ꯍꯤꯞꯄꯣꯏ ꯇꯧꯅ ꯂꯩ꯫ ꯄꯣꯏꯔꯩ ꯒꯨꯂꯤꯗꯨ ꯃꯀꯨ ꯈꯣꯛꯇꯨꯅ ꯏꯁꯤꯡ ꯒ꯭ꯂꯥꯁ ꯇꯨꯃꯒ ꯄꯤꯔꯛꯏ꯫ ꯁꯤꯂꯩꯁꯨ ꯂꯧꯗꯨꯅ ꯆꯥꯁꯤꯟꯈ꯭ꯔꯒ ꯈꯣꯟꯖꯦꯜꯒꯗꯣ ꯁꯤꯔꯤ ꯁꯤꯔꯤ ꯍꯪꯂꯛꯏ, "ꯀꯩꯒꯤ ꯉꯟꯅ ꯍꯜꯂꯛꯏꯅꯣ?" ꯋꯥꯇꯔ ꯕꯦꯒꯇꯨ ꯂꯥꯝꯗꯨꯅ ꯂꯧꯔꯒ ꯁꯤꯂꯩꯒꯤ ꯃꯈꯣꯡ ꯑꯣꯏꯔꯞ ꯑꯃꯨꯛ ꯊꯝꯃꯤ꯫ "ꯊꯕꯛ ꯂꯩꯇ꯭ꯔꯕ, ꯑꯗꯨꯗ ꯑꯗꯨꯝ ꯉꯟꯅ ꯍꯜꯂꯛꯂꯕꯅꯤ꯫" ꯄꯣꯏꯔꯩꯅ ꯇꯧꯔꯤꯗꯣ ꯌꯦꯡꯂꯒ, "ꯏꯁꯤꯡ ꯑꯃꯨꯛ ꯁꯥꯍꯜꯂꯨꯔꯤꯔꯣ?" "ꯅꯁꯥ ꯁꯥꯔꯁꯨ ꯅꯈꯣꯡꯁꯤ ꯏꯪꯂꯤ, ꯑꯗꯨꯒꯤꯅꯤ꯫" "ꯑꯩ ꯑꯗꯨꯝ ꯇꯧꯔꯒꯦ꯫" ꯇꯥꯁꯤꯟꯅꯗꯦ ꯄꯣꯏꯔꯩ ꯋꯥꯇꯔ ꯕꯦꯒꯇꯣ ꯃꯐꯝ ꯆꯥꯅ ꯍꯥꯞꯄꯤꯔꯒ, "ꯑꯗꯨꯝ ꯇꯨꯃꯤꯟ ꯂꯩꯌꯨ꯫ ꯈꯣꯟꯖꯦꯜ ꯃꯇꯥꯗꯨꯒ ꯋꯥ ꯌꯥꯝ ꯉꯥꯡꯂꯛꯀꯅꯨ꯫" ꯁꯤꯂꯩ ꯁꯨꯛꯂꯒ ꯅꯣꯛꯃꯤ ꯅꯣꯛꯃꯤ ꯇꯧꯔꯛꯏ꯫ ꯃꯆꯤꯟꯗꯁꯨ ꯃꯨꯔꯨꯝ ꯃꯨꯔꯨꯝ ꯁꯣꯜꯂꯤ꯫ ꯑꯩꯅ ꯑꯣꯟꯅꯤꯡꯗꯅ ꯑꯣꯟꯕ ꯈꯣꯟꯗꯧꯅ꯫ ꯇꯥꯍꯧꯔ ꯃꯥꯜꯂꯦ ꯅꯨꯄꯤ ꯃꯥꯅ ꯉꯥꯡꯂꯤꯕꯗꯣ꯫ ꯄꯣꯏꯔꯩꯗꯣ ꯄꯩꯔꯞ ꯌꯦꯡꯂꯒ, "ꯅꯪꯅ ꯅꯠꯇ꯭ꯔꯗꯤ ꯑꯩꯅꯔꯣ ꯍꯥ? ꯉꯁꯥꯏꯅ ꯏꯁꯤꯡꯗꯣ ꯁꯥꯟꯅꯅꯨ ꯍꯥꯏꯗꯤ ꯌꯥꯗꯦ꯫ ꯏꯁꯤꯡ ꯌꯥꯝ ꯄꯥꯝꯕ꯭ꯔꯕꯨ ꯑꯩꯅ ꯁꯥꯎꯔꯛꯄ ꯅꯨꯃꯤꯠꯇꯅꯦ ꯏꯁꯤꯡꯗ ꯇꯤꯡꯉꯒ ꯊꯝꯗꯣꯏꯅꯦ ꯅꯪ꯫" "ꯈꯨꯠꯇ ꯈꯛꯇꯪꯅꯦ ꯇꯧꯔꯤꯗꯣ꯫" "ꯏꯪꯈ꯭ꯔꯀꯥꯟꯁꯤꯗ ꯅꯀꯣꯛꯁꯨ ꯑꯃꯨꯛ ꯇꯨꯝꯁꯤꯜꯂꯦ꯫ ꯐꯤꯁꯨ ꯑꯊꯥꯕ ꯑꯃ ꯁꯦꯠꯄ ꯅꯠꯇꯕ꯫ ꯑꯏꯪꯕ ꯃꯔꯛꯇꯨꯗ ꯅꯣꯡ ꯁꯥꯟꯅꯔꯒ ꯅꯪ ꯉꯥꯡꯉꯤꯗꯣ ꯌꯥꯝ ꯇꯥꯅꯤꯡꯗꯦꯀꯣ꯫" ꯁꯤꯂꯩ ꯈꯖꯤꯛ ꯅꯣꯛꯂꯒ, "ꯇꯥꯇꯣꯟ, ꯅꯪ ꯁꯥꯎꯔꯤꯅꯦꯅ ꯇꯧꯔꯤꯗꯣ ꯄꯛꯇꯦꯉꯣ꯫" ꯃꯃꯤꯠꯇꯣ ꯐꯩꯖꯩ ꯌꯦꯡꯂꯛꯏ ꯅꯨꯄꯤꯗꯨꯗ꯫ "ꯅꯪꯅ ꯅꯥꯔꯒ ꯑꯩꯁꯦ ꯑꯗꯨꯝ ꯌꯥꯎꯍꯜꯂꯕꯅꯤ꯫" "ꯌꯥꯎꯔꯒ ꯀꯩꯗꯧꯔꯒꯦ? ꯇꯥꯇꯣꯟ ꯅꯥꯕꯗꯁꯨ ꯑꯩꯅ ꯋꯥꯈꯩ ꯁꯦꯕꯥ ꯇꯧꯔꯤꯗꯨꯅꯤ꯫" "ꯑꯗꯨꯏꯁꯨ ꯃꯥꯟꯅꯗꯦ꯫ ꯑꯩꯗꯤ ꯑꯃꯨꯛ ꯑꯃꯨꯛꯇꯪ, ꯅꯪꯗꯤ ꯊꯥ ꯑꯃꯗ ꯅꯥꯍꯧꯗ꯭ꯔꯗꯤ ꯃꯊꯪ ꯊꯥ ꯂꯥꯟꯕ ꯌꯥꯗꯦ ꯍꯥꯏꯕ ꯔꯨꯜ ꯑꯃ ꯁꯦꯝꯃꯒ ꯊꯝꯈ꯭ꯔꯕꯅꯤ꯫ ꯑꯗꯨꯗꯁꯨ ꯅꯠꯇꯦ, ꯅꯪ ꯅꯥꯔꯗꯤ ꯑꯩ ꯑꯗꯨꯝ ꯌꯥꯎꯍꯜꯂꯅꯤ꯫ ꯑꯗꯨꯅ ꯅꯪꯗꯤ ꯆꯌꯦꯠꯅꯕꯤ ꯑꯣꯏꯌꯦ, ꯈꯪꯉꯕ?" ꯁꯤꯂꯩ ꯅꯨꯄꯥ ꯃꯉꯣꯟꯗ ꯂꯨꯔꯛꯅ ꯌꯦꯡꯗꯨꯅ ꯇꯞꯅ ꯍꯥꯏꯔꯛꯏ, "ꯑꯩꯒꯤ ꯄꯨꯟꯁꯤꯅ ꯂꯩꯔꯤ ꯃꯈꯩ ꯇꯥꯇꯣꯟꯗ ꯑꯗꯨꯝ ꯌꯦꯠꯈꯤꯗꯣꯏꯅꯤ, ꯍꯥꯟꯅꯗꯩꯁꯨ ꯍꯧꯖꯤꯛꯁꯨ, ꯑꯗꯨꯒ ꯍꯌꯦꯡꯋꯥꯏꯁꯨ꯫ ꯇꯥꯇꯣꯟꯅ ꯍꯥꯏꯔꯤꯕ ꯆꯌꯦꯠꯅꯕꯤꯗꯣ ꯑꯩ ꯑꯗꯨꯝ ꯑꯣꯏꯈꯤꯅꯤ, ꯊꯥꯏꯅꯁꯨ ꯍꯥꯏꯈ꯭ꯔꯤꯕꯗꯨꯅꯤ꯫" ꯋꯥꯍꯩꯗꯨ ꯍꯥꯏꯔꯒ ꯃꯣꯃꯣꯟ ꯇꯧꯔꯛꯏ꯫ ꯄꯣꯏꯔꯩꯗꯤ ꯅꯨꯄꯤ ꯃꯉꯣꯟꯗ ꯃꯨꯟꯅ ꯌꯦꯡꯂꯛꯏ, ꯂꯨꯊꯕ ꯃꯤꯠꯌꯦꯡꯅ꯫ ꯑꯉꯥꯡ ꯑꯣꯏꯔꯤꯉꯩ ꯃꯇꯝꯗ ꯏꯆꯝ ꯆꯝꯅ ꯈꯟꯈꯤꯕꯒꯨꯝ ꯍꯧꯖꯤꯛꯁꯨ ꯈꯟꯕꯅꯤ꯫ ꯑꯗꯨꯕꯨ ꯍꯟꯗꯛ ꯃꯔꯛ ꯅꯨꯄꯤ ꯃꯥꯒꯤ ꯃꯑꯣꯡ ꯃꯇꯧ ꯈꯔꯁꯤꯗ ꯍꯥꯟꯅꯒꯨꯝ ꯏꯆꯝ ꯆꯝꯊꯣꯛꯅ ꯈꯟꯕ ꯉꯝꯂꯛꯇ꯭ꯔꯕꯒꯨꯝ ꯐꯥꯎꯔꯛꯏ꯫ ꯉꯥꯏꯍꯥꯛꯇꯤ ꯇꯥꯎꯔꯨꯏ ꯋꯥꯈꯜ ꯑꯃꯗ꯫ ꯅꯤꯡꯁꯤꯡꯂꯛꯏ ꯃꯤꯀꯨꯞ ꯑꯃ ꯅꯨꯄꯤ ꯃꯥꯗꯤ꯫ ꯅꯨꯃꯤꯠ ꯁꯤꯒꯨꯝꯂꯕ ꯄꯨꯡꯖꯥ ꯑꯃꯒꯤ ꯀꯥꯎꯉꯝꯗ꯭ꯔꯕ ꯋꯥꯔꯤ ꯑꯃ꯫ ꯈꯨꯝꯖꯤꯟꯈ꯭ꯔꯕ ꯏꯔꯣꯜꯅꯨꯡꯗꯒꯤ ꯋꯥꯈꯜꯒꯤ ꯊꯧꯔꯤꯅ ꯆꯦꯠꯅ ꯄꯥꯏ꯫ ꯅꯤꯡꯁꯤꯡꯂꯛꯏ ꯅꯨꯃꯤꯠꯇꯣ, ꯃꯥꯏꯊꯣꯡꯗ ꯑꯏꯪꯕ ꯃꯤꯅꯣꯛ ꯑꯃ ꯇꯝꯗꯨꯅ꯫ "ꯃꯆꯥꯊꯣꯏ, ꯅꯪꯕꯨ ꯅꯥꯅꯤ ꯍꯥꯏꯕꯅꯦ꯫" ꯁꯤꯂꯩ ꯇꯥꯁꯤꯟꯅꯗꯦ ꯁꯅꯥꯇꯣꯝꯕꯤꯅ ꯀꯧꯔꯤꯗꯣ꯫ ꯅꯣꯡꯂꯛꯇꯨꯗ ꯂꯦꯞꯂꯤ ꯑꯗꯨꯃꯛ ꯄꯨꯈ꯭ꯔꯤ ꯃꯄꯥꯜꯗꯨꯗ꯫ ꯄꯣꯏꯔꯩꯅ ꯕꯥꯇꯤꯟ ꯑꯃ ꯄꯥꯏꯗꯨꯅ ꯄꯨꯈ꯭ꯔꯤꯗꯒꯤ ꯏꯁꯤꯡꯗꯣ ꯁꯣꯛꯀꯠꯂꯤ, ꯑꯗꯨꯒ ꯄꯨꯈ꯭ꯔꯤ ꯃꯄꯥꯟꯗ ꯖ꯭ꯋꯥꯏ ꯆꯥꯏꯊꯩ꯫ ꯃꯁꯝ ꯑꯆꯣꯠꯄꯗꯣ ꯐ꯭ꯔꯪ ꯐ꯭ꯔꯪ ꯀꯜꯂꯒ ꯁꯤꯂꯩꯗ ꯌꯦꯡꯂꯛꯏ꯫ ꯅꯣꯡ ꯃꯔꯛꯇꯨꯗ ꯃꯃꯤꯠ ꯄꯥꯡꯕ ꯉꯝꯕꯣꯏ ꯉꯝꯗꯕꯣꯏ ꯂꯦꯞꯂꯤꯕ ꯁꯤꯂꯩꯗ ꯌꯦꯡꯂꯒ, "ꯅꯪ ꯉꯁꯤꯒꯤ ꯏꯔꯨꯖꯗ꯭ꯔꯤꯕꯣ?" ꯁꯤꯂꯩ ꯃꯀꯣꯛꯇꯨ ꯐꯦꯠ ꯐꯦꯠ ꯍꯥꯏꯔꯒ ꯍꯥꯏꯔꯛꯏ, "ꯂꯨꯖꯔꯦ꯫" "ꯑꯗꯨꯒ ꯁ꯭ꯋꯥꯏꯗ ꯑꯃꯨꯛ ꯍꯜꯂꯒ ꯂꯨꯖꯔꯤꯁꯤꯅ ꯀꯩꯒꯤ?" "ꯑꯩꯗꯤ ꯇꯥꯇꯣꯟ ꯉꯥꯏꯕꯅꯦ, ꯏꯔꯨꯖꯕꯁꯨ ꯅꯠꯇꯅ꯫" ꯄꯣꯏꯔꯩ ꯕꯥꯇꯤꯟꯗꯣ ꯄꯥꯏꯔꯒ ꯑꯃꯨꯛ ꯄꯨꯈ꯭ꯔꯤꯗꯒꯤ ꯏꯁꯤꯡ ꯂꯥꯛꯈꯠꯂꯛꯏ꯫ ꯀꯥꯈꯠꯂꯛꯂꯒ ꯁꯤꯂꯩꯒꯤ ꯃꯅꯥꯛ ꯂꯦꯞꯄꯤ꯫ ꯃꯈꯨꯠꯇ ꯄꯥꯏꯔꯤꯕ ꯐꯗꯤꯗꯨꯅ ꯁꯤꯂꯩꯒꯤ ꯃꯀꯣꯛꯇ ꯀꯨꯞꯁꯤꯜꯂꯤ꯫ ꯁꯤꯂꯩꯁꯨ ꯁꯨꯒꯠꯂꯒ ꯄꯣꯏꯔꯩꯗ ꯌꯦꯡꯂꯛꯏ꯫ "ꯅꯥꯔꯒ ꯅꯣꯏ ꯄ꯭ꯔꯦꯃꯥꯅ ꯑꯩꯉꯣꯟꯗ ꯑꯃꯨꯛ ꯉꯥꯡꯍꯟꯒꯦ ꯍꯥꯏꯔꯣ?" ꯍꯥꯏꯔꯒ ꯆꯠꯈꯠꯄ ꯍꯧꯏ꯫ ꯁꯤꯂꯩ ꯊꯥ ꯊꯥ ꯄꯣꯏꯔꯩꯒꯤ ꯃꯇꯨꯡ ꯏꯟꯅꯔꯛꯏ꯫ "ꯅꯥꯔꯣꯏ, ꯑꯗꯨꯅ ꯉꯥꯡꯉꯣꯏ ꯀꯩ꯫ ꯑꯌꯣ, ꯑꯌꯣ ꯃꯥ!" ꯐꯗ꯭ꯔꯥꯛ ꯍꯥꯏꯕ ꯃꯈꯣꯜ ꯑꯃꯒ ꯁꯤꯂꯩꯅ ꯂꯥꯎꯔꯛꯄꯗ ꯄꯣꯏꯔꯩ ꯃꯃꯥꯏ ꯂꯩꯊꯣꯛꯇꯨꯅ ꯌꯦꯡꯉꯛꯏ꯫ ꯂꯩꯈꯣꯝ ꯃꯔꯛꯇꯨꯗ ꯁꯤꯂꯩꯅ ꯂꯩꯔꯝꯕ ꯐꯤꯕꯝꯗꯨ ꯎꯕꯗ ꯅꯣꯛꯅꯤꯡꯂꯨꯔ ꯃꯥꯜꯂꯦ, ꯈꯪꯅꯣꯛ ꯅꯣꯛꯊꯣꯔꯛꯏ꯫ "ꯀꯩꯅꯣ ꯅꯪ ꯇꯧꯔꯤꯗꯨꯅ?" ꯁꯤꯂꯩ ꯁꯨꯛꯂꯒ ꯄꯦꯔꯤ ꯄꯦꯔꯤ ꯇꯧꯅ ꯍꯥꯏꯔꯛꯏ꯫ "ꯃꯤꯅ ꯅꯥꯟꯊꯨꯔꯒ ꯅꯣꯛꯇꯅꯒꯁꯨ ꯂꯩ ꯁꯥꯔꯗꯅ꯫ ꯇꯥꯇꯣꯟ ꯑꯉꯥꯎꯕ, ꯑꯩ ꯆꯤꯡꯈꯠꯂꯣ, ꯑꯝꯇ ꯆꯤꯡꯈꯠꯂꯣꯕ, ꯅꯥꯜꯂꯦ, ꯍꯧꯒꯠꯄ ꯌꯥꯗ꯭ꯔꯦ꯫" ꯄꯣꯏꯔꯩ ꯅꯣꯛꯄꯗꯣ ꯂꯦꯞꯇꯦ꯫ ꯑꯗꯨꯃꯛ ꯅꯣꯛꯅ ꯁꯤꯂꯩꯒꯤ ꯃꯅꯥꯛ ꯆꯪꯁꯤꯜꯂꯛꯏ꯫ ꯇꯨꯗꯨꯅ ꯂꯩꯔꯤꯕ ꯁꯤꯂꯩꯒꯤ ꯃꯈꯨꯠ ꯄꯥꯏꯗꯨꯅ ꯆꯤꯡꯈꯠꯂꯤ꯫ ꯅꯨꯄꯤꯗꯨꯗꯤ ꯁꯦꯠꯂꯤꯕ ꯃꯥꯒꯤ ꯃꯐꯤ ꯃꯔꯣꯜꯗꯣ ꯂꯩꯈꯣꯝ ꯉꯥꯛꯇ ꯉꯥꯏꯔꯦ꯫ "ꯕꯗꯃꯥꯁꯀꯤ ꯅꯣꯡ! ꯅꯤꯡꯊꯝꯊꯥꯗ ꯀꯅꯥꯅ ꯅꯣꯡ ꯇꯥꯟꯅꯒꯦꯕ? ꯂꯩꯈꯣꯝꯁꯤꯅ ꯃꯔꯣꯜ ꯑꯃ, ꯄꯦꯜꯂꯦ ꯑꯩ!" ꯄꯣꯏꯔꯩ ꯅꯣꯛꯂꯒ ꯁꯤꯂꯩꯕꯨ ꯁꯝꯕꯤꯗꯨꯅ ꯃꯈꯣꯏꯒꯤ ꯃꯥꯡꯒꯣꯜ ꯇꯝꯅ ꯄꯨꯔꯛꯏ꯫ "ꯆꯠꯄ ꯍꯩꯇ꯭ꯔꯤꯗꯤ ꯍꯥꯏꯅꯤꯡꯗꯦ, ꯑꯗꯨꯒ ꯅꯣꯡꯗꯒ ꯇꯥꯏꯅꯔꯗꯅ꯫" ꯁꯅꯥꯇꯣꯝꯕꯤꯅ ꯃꯥꯡꯒꯣꯜꯗ ꯂꯦꯞꯂꯒ, "ꯑꯃꯨꯛ ꯅꯥꯟꯊꯨꯔꯕ꯭ꯔꯣ ꯅꯪꯕꯣ?" ꯁꯤꯂꯩ ꯅꯣꯛꯁꯤꯟꯅꯔꯒ, "ꯑꯩꯅ ꯅꯠꯇꯤꯌꯦ ꯃꯥꯁꯅꯥ, ꯇꯨ ꯅꯣꯏꯒꯤ ꯑꯥꯒꯤ ꯂꯩꯈꯣꯝꯁꯤꯅꯅꯦ꯫" ꯄꯣꯏꯔꯩ ꯑꯆꯣꯠꯄ ꯃꯐꯤꯗꯨ ꯍꯣꯡꯗꯣꯛꯂꯒ ꯏꯃꯨꯡ ꯆꯪꯈ꯭ꯔꯦ꯫ ꯁꯤꯂꯩꯗꯤ ꯃꯥꯡꯒꯣꯜ ꯃꯆꯤꯗꯨꯗ ꯂꯦꯞꯇꯨꯅ ꯂꯩꯔꯤ꯫ ꯁꯅꯥꯇꯣꯝꯕꯤ ꯃꯊꯥ ꯁꯥꯅ, "ꯅꯪꯁꯤꯗꯤꯕ ꯃꯆꯥꯊꯣꯏ, ꯅꯃꯥꯅ ꯑꯃꯨꯛ ꯉꯥꯡꯕꯤꯔꯅꯤ ꯇꯧꯔꯤꯁꯦ꯫" ꯁꯤꯂꯩ ꯅꯣꯛꯈꯤ ꯅꯣꯛꯈꯤ ꯍꯥꯏꯔꯛꯏ꯫ "ꯃꯥꯁꯅꯥ, ꯅꯪ ꯑꯩꯈꯣꯏ ꯃꯥꯗ ꯑꯩ ꯅꯥꯟꯊꯨꯏ ꯍꯥꯏꯗꯣꯛꯀꯅꯨꯀꯣ꯫" ꯁꯅꯥꯇꯣꯝꯕꯤ ꯐꯗꯤ ꯑꯀꯪꯕ ꯑꯃ ꯁꯤꯂꯩꯗ ꯄꯤꯔꯒ, "ꯑꯗꯨꯋꯥꯏꯗ ꯉꯥꯡ ꯂꯩꯔꯅꯨꯁꯦ, ꯁꯤꯁꯤꯅꯅꯦ ꯅꯁꯝꯒꯗꯣ ꯑꯃꯨꯛꯇ ꯇꯩꯊꯣꯛꯎ꯫" ꯐꯗꯤꯗꯨ ꯂꯧꯔꯒ ꯃꯁꯝ ꯇꯩꯊꯣꯛꯏ꯫ ꯁꯅꯥꯇꯣꯝꯕꯤ ꯏꯃꯨꯡꯗ ꯑꯣꯟꯁꯤꯜꯂꯒ ꯃꯆꯥꯅꯨꯄꯥꯕꯨ ꯀꯧꯏ꯫ "ꯊꯣꯏꯕ!" "ꯀꯩ ꯍꯥꯏꯒꯦ?" "ꯅꯪꯒꯤ ꯐꯨꯔꯤꯠ ꯑꯃꯠꯇ ꯄꯨꯔꯛꯎ꯫" ꯁꯤꯂꯩꯅ, "ꯑꯩ ꯂꯤꯠꯂꯨ ꯍꯥꯏꯔꯣ?" "ꯅꯪꯕꯨ ꯑꯆꯣꯠꯄ ꯅꯐꯤꯗꯨꯒ ꯑꯗꯨꯝ ꯂꯩꯒꯦ ꯍꯥꯏꯔꯤꯕ꯭ꯔꯣ?" ꯇꯥꯟꯖꯥꯗꯨꯗ ꯇꯤ ꯁꯔꯠ ꯑꯃ ꯄꯥꯏꯔꯒ ꯄꯣꯏꯔꯩ ꯊꯣꯔꯛꯏ, ꯃꯃꯥꯗ ꯑꯃꯨꯛ ꯄꯤꯔꯒ꯫ "ꯅꯣꯡꯂꯛꯇ ꯑꯗꯨꯝ ꯊꯝꯃꯨ ꯌꯥꯗ꯭ꯔꯣ?" ꯁꯤꯂꯩ ꯁꯨꯒꯠꯇꯨꯅ, "ꯑꯩ ꯅꯥꯔꯒ ꯇꯥꯇꯣꯟꯅ ꯒꯨꯂꯤ ꯂꯩꯕꯤꯒꯦ ꯍꯥꯏꯕ꯭ꯔꯣ?" ꯄꯣꯏꯔꯩ ꯁꯤꯂꯩꯒꯤ ꯂꯋꯥꯏ ꯂꯨꯇꯣꯟꯗꯨꯗ ꯈꯛꯁꯤ ꯍꯠꯂꯒ, "ꯉꯁꯥꯏꯗꯩ ꯑꯩ ꯅꯥꯛꯇ ꯁꯪ ꯂꯩꯔꯦ, ꯑꯗꯨꯒ ꯍꯧꯖꯤꯛꯇ ꯒ꯭ꯌꯥꯟ ꯇꯥꯕꯤꯒꯁꯨ ꯁꯥꯔꯗꯅ꯫" ꯃꯀꯣꯛꯇꯣ ꯅꯥꯜꯂꯤ ꯁꯤꯂꯩ꯫ "ꯇꯥꯇꯣꯟꯗ ꯀꯅꯥꯅ ꯅꯣꯡꯂꯛꯇ ꯕꯣꯟ ꯁꯥꯟꯅꯧ ꯍꯥꯏꯒꯦ?" ꯁꯅꯥꯇꯣꯝꯕꯤ ꯑꯅꯤꯗꯨꯒꯤ ꯃꯔꯩꯗꯣ ꯃꯔꯛ ꯊꯠꯂꯒ, "ꯌꯥꯔꯦꯁꯦ, ꯌꯥꯔꯦꯁꯦ, ꯅꯕꯥꯅꯤꯃꯛ꯫ ꯊꯣꯏꯕ, ꯅꯪ ꯆꯪꯉꯣ꯫ ꯃꯩꯐꯨꯗꯣ ꯑꯃꯨꯛꯇ ꯊꯥꯒꯠꯂꯝꯃꯣ꯫ ꯑꯉꯥꯡꯁꯦ ꯏꯪꯕꯗ ꯂꯣꯏꯔꯅꯤ꯫" ꯏꯪꯕꯒꯤ ꯍꯥꯏꯔꯨꯔꯗꯤ ꯁꯤꯂꯩ ꯈ꯭ꯔꯛ ꯈ꯭ꯔꯛ ꯆꯤꯡꯂꯕꯅꯤ꯫ ꯑꯗꯨꯕꯨ ꯑꯅꯤꯗꯨꯒꯤ ꯃꯥꯡꯗꯗꯤ ꯀꯩꯁꯨ ꯇꯧꯗꯕ ꯁꯥꯔꯒ ꯂꯩ꯫ ꯁꯅꯥꯇꯣꯝꯕꯤꯅ ꯐꯅꯦꯛ ꯑꯃ ꯄꯤꯗꯨꯅ ꯁꯤꯂꯩꯕꯨ ꯍꯣꯡꯗꯣꯛꯍꯜꯂꯤ꯫ ꯂꯩꯈꯣꯝ ꯇꯩꯔꯕ ꯑꯆꯣꯠꯄ ꯃꯐꯤꯗꯣ ꯕꯥꯇꯤꯟ ꯑꯃꯗ ꯍꯥꯞꯆꯤꯟꯈ꯭ꯔꯒ ꯄꯣꯏꯔꯩꯅ ꯄꯤꯔꯝꯕ ꯇꯤ ꯁꯥꯔꯠꯇꯣ ꯑꯃꯨꯛ ꯂꯤꯠꯁꯤꯜꯂꯤ꯫ ꯃꯉꯣꯟꯗꯒꯤ ꯆꯍꯤ ꯍꯟꯕ ꯅꯠꯇꯅ ꯅꯨꯄꯥꯒꯤ ꯐꯨꯔꯤꯠ ꯁꯥꯏꯖ ꯑꯣꯏꯕꯗꯨꯗ ꯁꯤꯂꯩꯗꯗꯤ XXLꯒꯤ ꯑꯣꯚꯔꯁꯥꯏꯖ ꯇꯤ ꯁꯥꯔꯠ ꯑꯣꯟꯊꯣꯛꯈ꯭ꯔꯦ꯫ ꯁꯥꯝꯇꯨ ꯐꯤ ꯑꯃ ꯏꯟꯁꯤꯜꯂꯒ ꯃꯁꯥꯗꯣ ꯐꯗꯤ ꯑꯀꯪꯕꯗꯨꯗ ꯇꯩꯊꯣꯛ ꯇꯩꯊꯣꯛꯅ ꯄꯣꯏꯔꯩꯅ ꯃꯩꯐꯨ ꯍꯧꯒꯠꯂꯤꯕ ꯃꯅꯥꯛꯇꯨꯗ ꯆꯪꯁꯤꯜꯂꯒ ꯐꯝꯊꯩ꯫ ꯁꯤꯂꯩ ꯆꯦꯒꯞ ꯑꯃ ꯄꯥꯏꯔꯒ ꯁꯤꯡꯗꯨ ꯑꯣꯠꯄꯤ ꯁꯥꯟꯅ ꯁꯥꯟꯅꯅ ꯍꯥꯏꯔꯛꯏ, "ꯑꯇꯣ, ꯅꯪ ꯐꯨꯔꯤꯠꯁꯦ ꯑꯩ ꯂꯧꯔꯒꯦ꯫" "ꯀꯩꯗꯧꯒꯦ ꯍꯥꯏꯅꯣ?" "ꯑꯩꯉꯣꯟꯗ ꯄꯣꯁ ꯌꯥꯝ ꯇꯥꯏꯌꯦ, ꯈꯣꯡꯒ꯭ꯔꯥꯎ ꯁꯦꯠꯇ꯭ꯔꯁꯨ ꯌꯥꯏꯕꯣ꯫" ꯄꯣꯏꯔꯩ ꯃꯃꯤꯠ ꯂꯥꯎꯊꯣꯛꯂꯒ ꯅꯨꯄꯤ ꯃꯉꯣꯟꯗ ꯌꯦꯡꯂꯛꯏ꯫ ꯃꯇꯝꯗꯨ ꯄꯣꯏꯔꯩꯅ ꯆꯍꯤ 16 ꯁꯨꯔꯛꯄ ꯃꯇꯝꯅꯤ꯫ ꯑꯗꯨꯕꯨ ꯁꯤꯂꯩꯗꯤ ꯆꯍꯤ 13 ꯃꯄꯨꯡ ꯐꯥꯈꯤꯕꯗ ꯉꯥꯏꯔꯤ꯫ ꯃꯥꯅ ꯅꯤꯡꯉꯥꯏ ꯇꯧꯗꯨꯅ ꯀ꯭ꯂꯥꯁ ꯀꯥꯟꯕꯗꯒꯤ ꯄꯣꯏꯔꯩꯒ ꯃꯥꯟꯅꯕꯗꯧꯅ ꯑꯗꯨꯃꯛ ꯄꯨꯜꯂꯕꯅꯤ꯫ ꯄꯣꯏꯔꯩ ꯁꯤꯂꯩꯒꯤ ꯂꯨꯈꯝꯗꯨꯗ ꯇꯞꯅ ꯊꯥꯕꯣꯏ ꯀꯩꯕꯣꯏ ꯇꯧꯔꯒ, "ꯅꯪ ꯃꯉꯥꯏꯔꯦꯅꯦ, ꯑꯣꯖꯥ ꯅꯥꯝꯁꯇꯤ ꯀꯗꯥꯏꯗꯕꯨ ꯇꯝꯂꯨꯏꯅꯣ?" ꯊꯋꯥ ꯁꯥꯗꯅ ꯈꯨꯝꯗꯣꯔꯛꯏ, "ꯑꯩꯗꯤ ꯈꯪꯗꯦ, ꯂꯧꯔꯅꯤ꯫ ꯀꯥꯂꯦꯟ ꯌꯧꯔꯀꯥꯟ ꯑꯃꯒ ꯂꯧꯒꯦ꯫ ꯑꯩꯒꯤꯗꯤ ꯂꯣꯏ ꯄꯤꯛꯑꯦꯕ꯫" "ꯌꯥꯝ ꯌꯦꯡꯅꯤꯡꯗꯦꯀꯣ꯫" ꯃꯇꯥꯡꯗꯨꯗ ꯁꯤꯂꯩ ꯍꯛꯊꯤ ꯈꯜꯂꯛꯏ꯫ ꯃꯗꯨ ꯎꯕꯗ ꯄꯣꯏꯔꯩꯅ, "ꯏꯃꯩ ꯃꯩ, ꯑꯩꯈꯣꯏ ꯌꯨꯝꯒꯁꯦ ꯄꯨꯂꯞ ꯈꯟꯗꯣꯛꯈ꯭ꯔꯒꯦ ꯈꯟꯕ ꯃꯥꯜꯂꯦ ꯅꯪꯒꯤꯗꯣ꯫" ꯃꯅꯥꯇꯣꯟ ꯁꯨꯔ ꯁꯨꯔ ꯅꯣꯏꯔꯒ, "ꯀꯌꯥꯝ ꯍꯧꯅ ꯈꯟꯈ꯭ꯔꯗꯅ?" "ꯈꯟꯗꯦ, ꯈꯟꯗꯦ, ꯅꯣꯏ ꯌꯨꯝ ꯐꯥꯎꯗꯤ ꯇꯥꯔꯝꯕꯁꯨ ꯌꯥꯏ꯫" "ꯋꯥꯊꯤ ꯉꯥꯡ ꯂꯩꯔꯅꯨ, ꯑꯩ ꯅꯥꯔꯤꯁꯤ ꯎꯗ꯭ꯔꯣ? ꯒꯨꯂꯤ ꯄꯤꯔꯛꯑꯣ꯫" "ꯑꯩꯗꯤ ꯀꯥꯏꯗꯩ ꯒꯨꯂꯤ?" "ꯈꯪꯗꯦ, ꯄꯤꯔꯛꯑꯣ꯫" "ꯁꯣꯔ ꯂꯕꯔ ꯂꯩꯔꯝꯅꯤ, ꯑꯗꯨ ꯑꯣꯏꯅ ꯆꯥꯔꯣ꯫" ꯂꯣꯛ ꯊꯨꯡꯉꯒ ꯁꯣꯔ ꯂꯕꯔ ꯆꯥꯎꯏ꯫ "ꯑꯉꯥꯎꯕ, ꯅꯪꯗꯤ ꯅꯀꯣꯛ ꯌꯥꯝ ꯌꯥꯎꯗꯦꯅ꯫ ꯑꯅꯥꯕ ꯃꯤꯗ ꯀꯅꯥꯅ ꯃꯤꯊꯥꯏ ꯄꯤꯖꯅꯒꯦ?" ꯄꯣꯏꯔꯩ ꯎꯇꯣꯡ ꯑꯃ ꯄꯥꯏꯔꯒ ꯃꯨꯠꯀꯦ ꯃꯨꯠꯀꯦ ꯇꯧꯔꯛꯂꯤꯕ ꯃꯩꯐꯨꯗꯣ ꯐꯨ ꯀꯥꯝꯂꯒ, "ꯆꯍꯤꯅ ꯂꯦꯛꯇꯣꯖꯟ ꯃꯅꯝ ꯀꯣꯛꯇ꯭ꯔꯤ, ꯑꯗꯨꯒ ꯋꯥꯉꯥꯡꯅ ꯍꯅꯨꯕꯤ ꯃꯈ꯭ꯋꯥꯡ ꯀꯣꯜꯂꯕꯤ꯫ ꯁꯣꯔ ꯂꯕꯔꯒꯤ ꯃꯍꯨꯠ ꯍꯩꯊꯨꯖꯦꯟ 650ꯗꯣ ꯑꯗꯨ ꯑꯣꯏꯅ ꯆꯥꯎ꯫" ꯁꯤꯂꯩ ꯃꯆꯤꯟ ꯇꯨꯝꯊꯣꯛꯑꯒ, "ꯃꯤꯅ ꯉꯥꯡꯉꯤꯁꯦ ꯀꯩꯅꯣꯗꯤ ꯈꯪꯗꯦ꯫" ꯍꯥꯏꯔꯒ ꯃꯅꯥꯇꯣꯟ ꯃꯍꯤ ꯆꯦꯜꯂꯕꯗꯣ ꯊꯨꯠ ꯊꯨꯠ ꯆꯤꯟꯈꯠꯂꯤ꯫ ꯄꯣꯏꯔꯩ ꯁꯨꯒꯠꯂꯒ, "ꯆꯠꯂꯣ ꯑꯝꯇ, ꯅꯪ ꯑꯩ ꯂꯧꯅꯔꯛꯀꯅꯤ꯫" ꯁꯤꯂꯩ ꯄꯣꯏꯔꯩꯒꯤ ꯃꯅꯥꯛꯇ ꯐꯠ ꯆꯪꯁꯤꯜꯂꯛꯇꯨꯅ ꯅꯞꯁꯤꯜꯂꯒ ꯐꯝꯂꯛꯏ꯫ ꯑꯗꯨꯒ, "ꯑꯩ ꯅꯥꯔꯗꯤ ꯇꯥꯇꯣꯟꯁꯨ ꯅꯥꯗꯧꯕ꯫ ꯅꯣꯡꯂꯛꯇ ꯁꯥꯟꯅꯔꯨꯕ ꯅꯪꯅ ꯅꯥꯗ꯭ꯔꯒ ꯍꯥꯏꯐꯦꯠꯇꯪ ꯂꯦꯞꯄꯨꯕ ꯑꯩꯈꯛ ꯅꯥꯕ ꯌꯥꯄꯣꯠꯇꯦ꯫" ꯄꯣꯏꯔꯩ ꯁꯤꯂꯩꯕꯨ ꯏꯟꯊꯣꯛꯂꯒ, "ꯍꯣꯏ ꯍꯅꯨꯕꯤ, ꯍꯟꯗꯣꯛꯑꯣ, ꯆꯠꯊꯣꯛꯑꯣꯃꯦ ꯅꯪꯕꯣ꯫" ꯇꯥꯁꯤꯟꯅꯗꯦ, ꯍꯦꯟꯅ ꯑꯗꯨꯝ ꯅꯛꯁꯤꯜꯂꯛꯇꯨꯅ ꯄꯣꯏꯔꯩꯗ ꯇꯞ ꯅꯞꯈ꯭ꯔꯦ꯫ "ꯑꯩꯗꯤ ꯁꯨꯛꯍꯟ ꯍꯦꯛ ꯍꯟꯗꯣꯛꯑꯔꯣꯏ꯫ ꯅꯥꯔꯁꯨ ꯄꯨꯟꯅ ꯅꯥꯅꯤ꯫ ꯇꯥꯇꯣꯟ ꯅꯥꯗ꯭ꯔꯕ ꯑꯩꯗꯤ ꯅꯥꯗ꯭ꯔꯤꯐꯥꯎ ꯇꯥꯇꯣꯟꯗ ꯅꯞꯁꯤꯜꯂꯒ ꯑꯗꯨꯝ ꯌꯦꯠꯇꯣꯏꯅꯤ꯫" ꯁꯤꯂꯩꯒꯤ ꯃꯔꯥꯏꯕꯛꯇ ꯄꯥꯏꯔꯒ ꯏꯟꯊꯣꯛꯏ꯫ "ꯆꯌꯦꯠꯅꯕꯤ ꯍꯥꯏꯁꯦ ꯑꯗꯨꯗꯅꯤ꯫" ꯁꯤꯂꯩꯗꯤ ꯅꯣꯛꯐꯦꯠ ꯑꯗꯨꯝ ꯇꯧꯁꯤꯜꯂꯛꯏ꯫ "ꯆꯌꯦꯠꯅꯕꯤ ꯑꯣꯏꯔꯁꯨ ꯇꯥꯇꯣꯟꯗ ꯑꯣꯏꯖꯕ꯫ ꯑꯩꯗꯤ ꯈꯪꯗꯦ, ꯍꯌꯦꯡꯋꯥꯏꯐꯥꯎ ꯑꯗꯨꯝ ꯍꯦꯛ ꯌꯦꯠꯅꯤ꯫ ꯇꯥꯇꯣꯟꯅ ꯆꯦꯜꯂꯁꯨ ꯑꯩꯅ ꯅꯇꯨꯡ ꯀꯣꯏꯏꯟ ꯏꯟꯅꯔꯒ ꯆꯌꯦꯠꯅꯕꯤ ꯑꯣꯏꯗꯣꯏꯅꯦ, ꯈꯪꯉꯕ?" "ꯋꯥ ꯉꯥꯡꯕꯁꯨ ꯏꯁꯤꯡ ꯂꯤꯠꯇ꯭ꯔꯦ꯫ ꯍꯩꯊꯨꯖꯟ 650ꯒꯤ ꯃꯊꯛꯇꯅꯦ, ꯍꯩꯄꯥꯔꯤ ꯄꯦꯟꯇꯣꯛꯁꯥꯏꯠ 800 ꯑꯃꯁꯨ ꯄꯤꯖꯗꯕ ꯌꯥꯔꯔꯣꯏ꯫" ꯁꯤꯂꯩ ꯃꯔꯩꯗꯨ ꯇꯤꯡꯊꯣꯛꯂꯒ, "ꯅꯇꯨ ꯂꯧꯗꯦ꯫ ꯑꯩꯗꯤ ꯌꯦꯠꯅꯤꯗꯤ ꯌꯦꯠꯅꯤ, ꯑꯗꯨꯝ ꯌꯦꯠꯅꯤ꯫ ꯆꯌꯦꯠꯅꯕꯤ ꯑꯣꯏꯅꯤ꯫ ꯑꯗꯨꯁꯨ ꯇꯥꯇꯣꯟꯒꯤ, ꯇꯥꯇꯣꯟ ꯈꯛꯀꯤ ꯆꯌꯦꯠꯅꯕꯤ꯫" ꯍꯧꯈꯤꯕ ꯊꯧꯗꯣꯛꯁꯤꯡꯗꯨ ꯅꯤꯡꯁꯤꯡꯂꯛꯄꯗ ꯄꯣꯏꯔꯩ ꯃꯆꯤꯟꯗ ꯇꯞꯂꯞ ꯁꯣꯜꯂꯤ, ꯅꯣꯛꯃꯤ ꯅꯣꯛꯃꯤ꯫ "ꯆꯌꯦꯠꯅꯕꯤ ꯍꯥꯏꯁꯦ꯫"